ꯄꯥꯔꯁꯟ ꯅꯣꯡꯄꯣꯛꯉꯥꯟꯕꯅ ꯍꯥꯏꯕꯗ ꯌꯥꯝꯅ ꯁ꯭ꯄꯦꯁꯤꯐꯤꯛ ꯀꯦꯁ ꯑꯃ ꯄꯤꯕꯤꯌꯨ ꯍꯥꯏꯕ ꯀꯥꯟꯗꯨꯗ ꯆꯤꯡꯒꯤ ꯄꯣꯂꯤꯡ ꯇꯧꯗ꯭ꯔꯤꯉꯩꯗ ꯁ꯭ꯔꯤ ꯑꯃꯤꯠ ꯁꯥꯍꯅ 19 ꯀꯔꯣꯔ ꯁꯨꯗ ꯄꯤꯕꯒꯤ ꯆꯦ ꯆꯥꯡ ꯂꯩꯔꯤꯁꯦ, ꯃꯁꯤ ꯁ꯭ꯄꯦꯁꯤꯐꯤꯛ ꯏꯅꯐ ꯑꯣꯏꯗ꯭ꯔꯤ ꯍꯥꯏꯔꯤꯕ꯭ꯔꯥ? ꯃꯁꯤ ꯏꯂꯦꯛꯁꯟꯒꯤ ꯃꯣꯗꯦꯜ ꯀꯣꯗ ꯑꯣꯐ ꯊꯨꯒꯥꯏꯗꯦ ꯍꯥꯏꯕꯤꯒꯦ ꯍꯥꯏꯕ꯭ꯔꯥ? ꯃꯁꯤ ꯑꯩꯗꯤ ꯌꯥꯝ ꯂꯥꯟꯕ ꯁ꯭ꯇꯦꯞ ꯑꯃꯅꯤ꯫ ꯀꯪꯒ꯭ꯔꯦꯁꯀꯤ ꯃꯣꯏ ꯂꯤꯗꯔꯁꯤꯡꯅꯁꯨ ꯁꯨꯄ꯭ꯔꯤꯝ ꯀꯣꯔꯠꯇ ꯃꯁꯤ ꯇꯧꯒꯅꯤꯅꯗꯤ ꯍꯥꯏꯈ꯭ꯔꯦ꯫ ꯑꯗꯨꯒ ꯁꯨꯗ ꯂꯩꯔꯤꯕ ꯀꯦꯗꯔꯁꯤꯡꯅ ꯚꯣꯠ ꯊꯥꯗꯕꯗꯤ welcome ꯇꯧꯏ꯫ ꯑꯗꯣ ꯃꯣꯏꯅ ꯚꯣꯠꯇ ꯁꯄꯣꯔꯠ ꯇꯧꯕ, ꯚꯣꯠ ꯈꯣꯝꯕ ꯍꯥꯏꯁꯤꯗꯤ welcome ꯇꯧꯗꯦ, ꯔꯤꯖꯦꯛ ꯇꯧꯋꯦꯕ꯫ ꯈꯨꯠꯂꯥꯏ ꯄꯥꯏꯕ ꯀꯥꯡꯕꯨꯅ ꯚꯣꯠ ꯈꯣꯝꯕ ꯍꯥꯏꯁꯤꯒ ꯃꯣꯏꯒꯤ ꯃꯤ ꯈꯔ ꯚꯣꯠ ꯊꯥꯗꯕ ꯍꯥꯏꯁꯤꯒ ꯑꯅꯤꯁꯤꯒꯤ ꯈꯦꯠꯅꯕꯁꯦ ꯃꯁꯤ ꯈꯪꯕꯤꯌꯣꯕ꯫ ꯁꯨꯅ ꯁꯄꯣꯔꯠ ꯇꯧꯅꯤ ꯍꯥꯏꯕꯒ ꯁꯨꯅ ꯚꯣꯠ ꯊꯥꯗꯕ ꯇꯣꯉꯥꯟꯕ ꯑꯃꯅꯤ꯫ ꯚꯣꯠ ꯍꯥꯏꯁꯦ ꯑꯩꯈꯣꯏꯒꯤ ꯁꯦꯀ꯭ꯔꯦꯠ ꯕꯦꯂꯣꯠꯇ ꯇꯧꯅꯔꯤꯅꯤ꯫ ꯑꯗꯨꯒ ꯈꯨꯠꯂꯥꯏ ꯄꯥꯏꯕ ꯃꯌꯥꯝꯅ ꯀꯤꯅꯕ ꯆꯕꯨꯟ ꯑꯃꯅ ꯑꯩꯈꯣꯏ ꯁꯤꯗ ꯁꯄꯣꯔꯠ ꯇꯧꯅꯤ ꯍꯥꯏꯕꯗꯨꯒꯤ ꯏꯝꯄꯦꯛꯇꯣ ꯚꯣꯇꯔꯁꯤꯡꯗ ꯀꯔꯤ ꯂꯩꯒꯗꯒꯦ ꯍꯥꯏꯕꯁꯦ ꯃꯁꯤ ꯌꯥꯝ ꯁꯥꯊꯤꯅ ꯃꯑꯣꯡ ꯇꯥꯗꯕ ꯄꯣꯠꯅꯤ꯫ ꯑꯗꯨꯒ ꯃꯅꯤꯄꯨꯔꯗ ꯄꯤꯊꯣꯛꯀꯗꯕ ꯁ꯭ꯇꯥꯏꯄꯦꯟ ꯀꯔꯤ ꯀꯔꯥ ꯇꯣꯂꯣꯞ ꯄꯩꯒꯩ ꯂꯩꯔꯤꯀꯥꯟꯗ ꯑꯈꯟꯅꯅ ꯁꯦꯂꯦꯛꯇꯤꯚ ꯑꯣꯏꯅ ꯀꯔꯤꯒꯤ ꯁꯨꯒꯤ ꯁ꯭ꯇꯥꯏꯄꯦꯟ 19 ꯀꯔꯣꯔꯁꯦ ꯀꯔꯤꯒꯤ ꯄꯤꯔꯤꯕꯅꯣ ꯍꯥꯏꯕꯁꯦ ꯃꯁꯤ ꯀꯣꯔꯠꯅꯁꯨ ꯋꯥꯌꯦꯜꯂꯛꯀꯅꯤ ꯈꯜꯂꯤ꯫ ꯑꯗꯨꯒ ꯅꯣꯡꯄꯣꯛꯉꯥꯟꯕꯅ ꯍꯥꯏꯕꯤꯈꯤꯕ BJPꯒꯤ ꯁꯥꯏꯠꯇꯒꯤꯁꯨ ꯐ꯭ꯔꯤ ꯑꯦꯟ ꯐꯤꯌꯔ ꯑꯣꯏꯗꯦ ꯍꯥꯏꯅ ꯀꯝꯄ꯭ꯂꯦꯟ ꯇꯧꯈꯤ꯫ ECIꯅ ꯄꯤꯔꯛꯄ ꯑꯩꯈꯣꯏꯒꯤ ꯋꯥꯌꯦꯜꯗꯣ ꯃꯣꯏ ꯌꯥꯔꯦ ꯍꯥꯏ꯫ ꯃꯣꯏꯅ ꯌꯥꯔꯦ ꯍꯥꯏꯔꯤꯁꯦ ꯀꯔꯤꯒꯤꯅꯣ? ꯃꯈꯣꯏꯅ ꯃꯦꯖꯣꯔꯤꯇꯤꯗꯣ ꯐꯪꯕꯒꯤ ꯍꯥꯏꯔꯤꯕꯅꯦꯕ꯫ ꯃꯥꯎꯗ BJPꯅ 297 ꯈꯛ ꯐꯪꯉꯤꯁꯦ ꯐ꯭ꯔꯤ ꯑꯦꯟ ꯐꯤꯌꯔꯗ꯫ ꯑꯗꯨꯕꯨ ꯅꯝꯕꯔꯗꯨ ꯁꯨꯔꯕꯅꯤꯅ ꯏꯂꯦꯛꯁꯟ ꯀꯦꯁ ꯇꯧꯔꯨꯅ ꯀꯥꯟꯅꯗꯦꯅ ꯇꯧꯕꯅꯤ꯫ ꯃꯁꯤ ꯁꯦꯡꯅ ꯁꯦꯡꯅ ꯍꯥꯏꯅꯁꯦꯕ꯫ ꯑꯗꯨꯒ ꯍꯧꯖꯤꯛꯀꯤ BJPꯒꯤ ꯀꯥꯔꯤꯕ 32ꯁꯦ ꯐ꯭ꯔꯤ ꯑꯦꯟ ꯐꯤꯌꯔꯗ ꯀꯥꯔꯛꯄ ꯑꯣꯏꯔꯒꯗꯤ ꯑꯩ ꯑꯩꯈꯣꯏꯒꯤ BJPꯒꯤ ꯁ꯭ꯄꯣꯛꯁ ꯄꯔꯁꯟ ꯅꯣꯡꯄꯣꯛꯉꯥꯟꯕꯗ ꯍꯪꯖꯒꯦ, ꯃꯈꯣꯏꯁꯤꯡꯁꯦ ꯏꯂꯦꯛꯁꯟ ꯀꯃꯤꯁꯟꯅ ꯂꯦ ꯗꯥꯎꯟ ꯇꯧꯔꯤꯕ expenditure limit, free and fair ꯑꯣꯏꯅꯕ ꯃꯣꯏꯅ ꯑꯦꯛꯁꯄꯦꯟꯗꯤꯆꯔ ꯂꯤꯃꯤꯠ 28 ꯂꯥꯛꯁꯀꯤ ꯃꯅꯨꯡꯗ ꯀꯥꯔꯛꯄ ꯉꯥꯛꯇꯔꯥ? ꯃꯁꯤꯗꯪ ꯌꯦꯁ ꯑꯦꯟ ꯅꯣ ꯑꯣꯏꯅ ꯈꯨꯝꯕꯤꯌꯣꯕ꯫ ꯑꯩꯈꯣꯏ ꯌꯦꯡꯁꯦꯕꯀꯣ꯫ ꯅꯠꯇꯕꯤꯗ ꯑꯩꯈꯣꯏꯒꯤ ꯐ꯭ꯔꯤ ꯑꯦꯟ ꯐꯤꯌꯔ ꯑꯣꯏꯈ꯭ꯔꯦꯅ ꯄꯪꯂꯥꯎ ꯂꯥꯎꯕ ꯅꯠꯇ꯭ꯔꯒ ꯑꯣꯏꯗꯦꯅ ꯄꯪꯍꯥꯏ ꯍꯥꯏꯕꯁꯤꯗꯤ ꯀꯥꯟꯅꯗꯦ꯫ ꯃꯅꯤꯄꯨꯔꯗ ꯏꯂꯦꯛꯇꯣꯔꯦꯜ, ꯃꯅꯤꯄꯨꯔ ꯅꯠꯇꯦ, ꯏꯟꯗꯤꯌꯥꯒꯤ ꯇꯧꯔꯤꯕ ꯏꯂꯦꯛꯇꯣꯔꯦꯜ ꯄꯣꯂꯤꯇꯤꯛꯁꯇ ꯑꯍꯣꯕ ꯀꯌꯥ ꯃꯔꯨꯝ ꯂꯩ꯫ ꯃꯗꯨꯒꯤ ꯁꯔꯤꯠ ꯁꯔꯥ ꯇꯧꯕꯗ BJPꯅ ꯈꯔ ꯍꯦꯟꯈ꯭ꯔꯦ ꯍꯥꯏꯕ ꯌꯥꯏ, ꯅꯠꯇ꯭ꯔꯒ ꯀꯪꯒ꯭ꯔꯦꯁꯅ ꯈꯔ ꯁꯣꯠꯊꯍꯧꯔꯦ ꯍꯥꯏꯕ ꯌꯥꯏ꯫ ꯃꯁꯤꯗ ꯃꯌꯥꯝꯒꯤ ꯄꯣꯄꯨꯂꯔꯤꯇꯤ ꯍꯥꯏꯕ ꯑꯃꯁꯨ ꯀꯥꯎꯟꯠ ꯇꯧꯏ꯫ ꯑꯗꯨꯒ ꯃꯃꯥꯡꯒꯤ ꯏꯂꯦꯛꯁꯟꯗ ꯀꯅꯥꯝꯇꯅ ꯄꯟꯅꯗꯕ ꯑꯃꯅ, ꯑꯣꯅꯔꯦꯕꯜ CM Shri N ꯕꯤꯔꯦꯟꯅ ꯃꯥꯒꯤ ꯕꯪꯂꯣꯗ ꯀꯦꯟꯗ꯭ꯔ ꯈꯔꯒꯤ ꯃꯤ ꯃꯌꯥꯝ ꯑꯃ ꯀꯧꯔꯒ ꯚꯣꯠ ꯈꯣꯝꯃꯦꯕ꯫ ꯁꯤ ꯌꯥꯕ꯭ꯔꯥ? ꯌꯥꯕ꯭ꯔꯥ ꯍꯥꯏꯗꯤ, CMꯒꯤ ꯕꯪꯂꯣ ꯍꯥꯏꯁꯤꯗꯤ ꯒꯣꯔꯃꯦꯟꯒꯤ, ꯃꯌꯥꯝ ꯄꯤꯄꯜꯒꯤꯅꯤ, BJPꯒꯤ ꯅꯠꯇꯦꯕ꯫ ꯃꯥꯅ BJPꯒꯤ ꯊꯝꯕꯥꯜ ꯁꯪꯂꯦꯟꯗ ꯀꯧꯔꯒ ꯚꯣꯠ ꯈꯣꯝꯕꯗꯨꯗꯤ ꯑꯩꯒꯤ ꯃꯁꯤꯒꯤ ꯀꯣꯏꯁꯟꯁꯤ ꯔꯦꯖ ꯇꯧꯔꯝꯃꯣꯏ꯫ ꯃꯥꯒꯤ ꯕꯪꯂꯣꯗ ꯏꯠꯁꯦꯜꯐ, ꯃꯥꯒꯤ ꯂꯥꯎꯟꯗ ꯃꯤ 100, 200, 20, 30, 40, 50 ꯀꯧꯔ ꯀꯧꯔ ꯚꯣꯠ ꯈꯣꯝꯕꯁꯦ, ꯁꯤ ꯐ꯭ꯔꯤ ꯑꯦꯟ ꯐꯤꯌꯔꯒꯤ ꯃꯅꯨꯡ ꯆꯟꯕ꯭ꯔꯥ? ꯃꯥꯒꯤ official power and the residenceꯗꯣ ꯃꯤꯁꯌꯨꯖ ꯇꯧꯕ ꯅꯠꯇ꯭ꯔꯥ ꯍꯥꯏꯕ? ꯑꯩꯈꯣꯏꯒꯤ ꯎꯀꯤꯜ ꯑꯃꯅꯗꯤ ꯃꯁꯤ ꯆꯨꯝꯅ ꯍꯥꯏꯐꯝ ꯊꯣꯛꯑꯦꯕ꯫ ꯑꯗꯨꯕꯨ ꯁꯣꯝꯗ ꯌꯥꯝ ꯁꯥꯡꯅ ꯑꯩ ꯆꯠꯆꯔꯔꯣꯏ꯫ ꯑꯗꯨꯗ ꯑꯣꯄꯣꯖꯤꯁꯟ ꯄꯥꯔꯇꯤꯗ ꯑꯩꯅ ꯍꯥꯏꯖꯅꯤꯡꯕ ꯑꯃꯅ, ꯍꯧꯖꯤꯛꯀꯤ BJP ꯁꯔꯀꯥꯔ ꯀꯥꯏꯔꯛꯑꯅꯤꯅ ꯉꯥꯏ ꯂꯩꯕꯒꯤ ꯃꯍꯨꯠꯇ ꯉꯁꯥꯏ ꯑꯩꯅ ꯍꯥꯏꯖꯔꯤꯕ CAGꯒꯤ ꯔꯤꯄꯣꯔꯠꯇ ꯋꯥꯔꯛ ꯇꯧꯕꯤꯌꯨ, ꯑꯦꯛ ꯇꯧꯕꯤꯌꯨ, ꯂꯣꯖꯤꯀꯦꯜ ꯀꯟꯀ꯭ꯂꯨꯖꯟ ꯇꯥꯍꯟꯕꯤꯌꯨ꯫ ꯄ꯭ꯔꯥꯏꯁꯀꯤ ꯃꯇꯥꯡꯗ ꯄꯦꯇ꯭ꯔꯣꯜ ꯄ꯭ꯔꯥꯏꯁ ꯍꯦꯟꯒꯠꯂꯛꯑꯦꯅ ꯙꯔꯅꯥ ꯐꯝꯕꯁꯨ ꯐꯝꯕꯤꯌꯨ꯫ ꯑꯗꯨꯒ ꯄꯦꯇ꯭ꯔꯣꯜ ꯄ꯭ꯔꯥꯏꯁ ꯍꯦꯟꯒꯠꯂꯛꯄꯁꯤꯗꯤ ꯑꯩꯈꯣꯏ ꯁ꯭ꯇꯦꯠ ꯒꯣꯔꯃꯦꯟꯒꯤ ꯈꯨꯠꯇ ꯌꯥꯝ ꯂꯩꯕ ꯅꯠꯇꯦ꯫ ꯁꯦꯟꯇꯔꯗꯒꯤ ꯑꯦꯛꯁꯄ꯭ꯂꯦꯅꯦꯁꯟ ꯀꯌꯥ ꯃꯔꯨꯝ ꯄꯤꯔꯛꯀꯅꯤ, ꯃꯗꯨ ꯑꯩꯈꯣꯏ ꯀꯟꯇ꯭ꯔꯣꯜꯒꯤ ꯋꯥꯡꯃꯗꯅꯤ꯫ ꯑꯗꯨꯕꯨ ꯄꯣꯠꯀꯤ ꯃꯃꯜ ꯍꯦꯟꯒꯠꯂꯛꯄ ꯁꯤꯗꯩꯗ ꯑꯩꯈꯣꯏꯒꯤ ꯁ꯭ꯇꯦꯠ ꯒꯣꯔꯃꯦꯟꯁꯤꯅ ꯔꯤꯂꯤꯐ ꯈꯔ ꯄꯤꯕ ꯌꯥꯏꯑꯕ꯫ ꯀꯃꯥꯏꯅ ꯔꯤꯂꯤꯐ ꯄꯤꯗꯣꯔꯤꯅꯣ? ꯖꯤꯔꯤ ꯂꯥꯏꯟꯗ ꯈꯨꯗꯝ ꯑꯣꯏꯅ ꯍꯥꯏꯔꯕꯗ NSCNꯒꯤ ꯇꯦꯛꯁ ꯁꯤꯃꯦꯟ ꯒꯥꯔꯤ ꯑꯃꯗ ꯄꯔ ꯇ꯭ꯔꯤꯞꯇ 4,000 ꯂꯧꯔꯤꯕꯀꯣ꯫ ꯑꯗꯨꯒ ꯚꯦꯔꯤꯌꯁ ꯆꯦꯛ ꯒꯦꯠꯁꯤꯡꯁꯤꯗ ꯂꯨꯄꯥ 500 ꯂꯧꯕ, 200 ꯂꯧꯕ, 100 ꯂꯧꯕ, ꯁꯤ ꯉꯔꯥꯡꯁꯨ ꯍꯥꯏꯖꯈ꯭ꯔꯦ꯫ ꯇꯤꯟꯁꯤꯟꯅꯕ ꯀꯥꯟꯗ 2,600 ꯇꯥꯏꯌꯦꯕ꯫ ꯍꯥꯏꯔꯤꯕ 2,600ꯁꯤꯒ 4,000ꯒ ꯁꯤ ꯂꯧꯍꯟꯗꯕꯗꯤ ꯑꯩꯈꯣꯏꯒꯤ ꯒꯣꯔꯃꯦꯟꯁꯤꯒꯤ CMꯒꯤ ꯃꯈꯨꯠꯇ ꯂꯩꯕ꯫ ꯁꯤ ꯀꯪꯒ꯭ꯔꯦꯁ ꯄꯥꯔꯇꯤꯅꯁꯨ ꯄꯨꯊꯣꯛꯑꯒ ꯇꯛꯁꯟꯕꯤꯌꯣꯕ꯫ ꯑꯗꯨ ꯑꯣꯏꯗꯤ ꯃꯁꯤꯅ ꯁꯤꯃꯦꯟꯒꯤ ꯋꯥꯅꯤ꯫ ꯑꯇꯩ ꯒꯥꯔꯤ ꯀꯣꯃꯣꯗꯤꯇꯤ ꯈꯔꯗꯗꯤ 12,000 ꯂꯧꯕ ꯌꯥꯎꯔꯤ, 20,000 ꯂꯧꯕ ꯌꯥꯎꯔꯤ, ꯒꯥꯔꯤꯒꯤ ꯁꯥꯏꯖ ꯃꯇꯨꯡ ꯏꯟꯅ꯫ ꯁꯤꯃꯁꯦ ꯑꯩꯈꯣꯏꯒꯤ ꯑꯣꯅꯔꯦꯕꯜ CMꯅ ꯅꯥꯒꯥꯂꯦꯟꯒꯤ ꯆꯤꯐ ꯃꯤꯅꯤꯁꯇꯔ, ꯑꯁꯥꯝꯒꯤ ꯆꯤꯐ ꯃꯤꯅꯤꯁꯇꯔ, ꯑꯇꯩ ꯃꯔꯤ ꯂꯩꯅꯕ ꯃꯥꯏ ꯀꯥꯎꯟꯇꯔ ꯄꯥꯔꯠꯁꯤꯡꯒ ꯋꯥꯔꯤ ꯁꯥꯔꯒ ꯍꯧꯖꯤꯛ ꯄ꯭ꯔꯖꯥ ꯐ꯭ꯔꯦ ꯐ꯭ꯔꯦ ꯍꯥꯏꯔꯤꯁꯦ, ꯃꯁꯤꯗ, ꯃꯁꯤꯒꯤ ꯔꯤꯂꯤꯐ ꯄꯤꯕꯗ ꯄꯣꯠ ꯃꯃꯜꯁꯦ ꯍꯟꯊꯔꯛꯀꯅꯦꯕ꯫ ꯍꯥꯏꯔꯤꯕ ꯆꯦꯛ ꯒꯦꯠꯁꯤꯡꯁꯤꯗ ꯄꯩꯁꯥ ꯂꯧꯕꯗ ꯅꯠꯇꯅ ꯃꯇꯝ ꯌꯥꯝ ꯃꯥꯡꯍꯜꯂꯦꯕ ꯇ꯭ꯔꯛꯁꯤꯡꯁꯦ꯫ ꯊꯥ ꯑꯃꯗ ꯇ꯭ꯔꯤꯞ ꯑꯁꯨꯛ ꯆꯠꯄ ꯉꯝꯒꯗꯕꯗ ꯃꯥꯡꯕ ꯃꯇꯝꯗ ꯇ꯭ꯔꯤꯞ ꯃꯁꯤꯡ ꯍꯟꯊꯔꯛꯑꯦ꯫ ꯃꯁꯥꯅ ꯃꯣꯏꯒꯤ ꯚꯔꯥ ꯋꯥꯡꯕ ꯇꯥꯕꯅꯤ꯫ ꯃꯇꯝꯗꯣ ꯃꯥꯡꯍꯜꯂꯕꯅꯤ꯫ ꯃꯇꯝ ꯍꯥꯏꯁꯦ ꯄꯩꯁꯥꯅꯤ꯫ ꯁꯨꯃꯥꯏꯅ ꯇꯧꯅ free flow of essential commodity petroleum productꯁꯦ ꯃꯁꯤ ꯆꯠꯍꯟꯕ ꯇꯥꯔꯒꯗꯤ ꯍꯧꯖꯤꯛ ꯄꯦꯇ꯭ꯔꯣꯜ ꯄ꯭ꯔꯥꯏꯁ ꯍꯦꯟꯒꯠꯄꯒꯤ ꯙꯔꯅꯥ ꯐꯝꯕꯁꯨ ꯐꯝꯕꯤꯌꯨ꯫ ꯑꯗꯨꯒ ꯄ꯭ꯔꯖꯥꯗ ꯇꯁꯦꯡꯅ ꯔꯤꯂꯤꯐ ꯄꯤꯕꯤꯒꯦ ꯍꯥꯏꯔꯗꯤ, ꯃꯐꯝ ꯑꯃꯅꯁꯨ ꯑꯣꯅꯔꯦꯕꯜ CMꯗ ꯃꯁꯤꯒꯤ ꯏꯁꯨꯁꯤ ꯁꯖꯦꯁ ꯇꯧꯕꯤꯌꯣꯕ꯫ ꯑꯃꯗ 10,000 ꯅꯠꯇ꯭ꯔꯒ 20 ꯚꯦꯂꯨ ꯍꯟꯊꯔꯛꯄ, ꯃꯇꯝ ꯃꯥꯡꯍꯟꯗꯕ ꯍꯥꯏꯁꯦ ꯕꯖꯥꯔꯗ ꯃꯇꯝ ꯄꯣꯠ ꯃꯃꯜ ꯍꯣꯡꯒꯅꯦꯕ꯫ ꯑꯗꯣ ꯍꯧꯖꯤꯛꯇꯤ ꯕꯖꯥꯔꯒꯤ ꯔꯤꯇꯦꯂꯔ, ꯍꯣꯜꯁꯦꯂꯔꯗꯨ ꯀꯔꯤ ꯆꯥꯟꯁ ꯂꯧꯏ? ꯒꯨꯋꯥꯍꯥꯇꯤ, ꯁꯤꯜꯆꯔ, ꯗꯤꯃꯥꯄꯨꯔꯗ ꯂꯩꯕ ꯃꯃꯜꯗꯒꯤ ꯑꯩꯈꯣꯏ ꯁꯤꯅ ꯚꯥꯔꯤꯗ ꯍꯦꯜꯂꯤ꯫ ꯍꯥꯏꯔꯨꯔꯒ ꯂꯝꯕꯤꯒꯤ ꯇꯦꯛꯁ, ꯇ꯭ꯔꯥꯟꯁꯄꯣꯔꯠꯀꯤ ꯀꯣꯁ, ꯅꯛꯈ꯭ꯔꯕ ꯂꯝꯕꯤꯅꯤ, ꯌꯥꯝ ꯍꯦꯟꯅꯤꯡꯉꯥꯏ ꯂꯩꯇꯦ꯫ ꯄꯣꯠꯁꯦ ꯑꯩꯅ ꯍꯥꯏꯖꯔꯤꯁꯦ, ꯁꯤꯒꯨꯝꯕ ꯏꯁꯨꯗꯅꯦ ꯑꯣꯄꯣꯖꯤꯁꯟꯁꯨ ꯑꯦꯛ ꯇꯧꯍꯟꯅꯤꯡꯉꯤ꯫ ꯑꯗꯨꯒ ꯑꯩꯈꯣꯏ ꯚꯣꯠ ꯀꯥꯔꯕꯅꯦꯅ ꯂꯩꯀꯥꯟꯗ ꯄ꯭ꯔꯖꯥꯗ ꯒꯨꯗ ꯒꯚꯔꯅꯦꯟꯁ ꯄꯤꯕꯤꯒꯦ ꯍꯥꯏꯔꯗꯤ ꯁꯤꯒꯤ ꯏꯁꯨꯁꯦ ꯒꯣꯚꯔꯟꯃꯦꯟꯠꯇ ꯍꯟꯖꯅꯤꯡꯉꯤ꯫ Thank you.